hầu rase hầu Hey! Maku pairi. Noi ta sikai no? Ha? Noi ta sikai no ba? kadum dai no shina mo Na khoi mayam chinga sina. Karigi na mafam si chana sibo. Si chana si kai no. Si kai no pagi no. Itaw bro. Kari kini kon. Sagayo. Sagay ka naman eh. Lang tugo. nang kumuna Tawrsi ngone. Hoine ito, may mo kanum tawini. Itaw. Angang nupi machaduna kupang na thagibdo. Adum ningsang na leira male do. As kamay tawdun sibo. Hoine, adunini. Smata is berani. Itaw. Itaw kay khalage. Nate angang no kupang thagibdo bo kamay tawga laman singjeno. As. Amta ngai khoi mi to. Na na ma pakping ne pingi. Thabak se hatu hekta tok sum ya ba thabak na timi. Wakhan do amta khanta ki jimi to. Kaino itaw wakan phasana khan gi jai jibo. Itaw. Haujiktine wakan khan mangi matam hengre. Action gi matam ne. As. Itaw. Amanong tha. Itaw je adum thala zero. Akhoi kaino ngum khanaba sum moidraba. Sumni ito sumni. Sa adune me. Aduna sumni. Is. Ai khangdre dai to. As tawrsi ngone. Itaw, lo. Chalo ito. Ama je mathanda ka thadok ya pote. Itaw. Kaidawrage me ungaga bung leidubo. As nang sina maro ama. To. Na mum ta mun ne khando haibani. Akhoi le kai gi mi khudima loi khangabani. Makhoi na likon sanai ka natro. Akhoi sanga thugarubudo. Adubudi khangdadi kaino itaw. Noi le kai ne wa loi lauramni. Adoni mi. Akhoi le kai da wa laur kan sida. Nupi macha du da akhoi na kamai khut thar du numi. Madu derga aina ga khut thar ga de. Le kai mam sang na ko. Ai se panglo lo ni to. Chumine nangdine lekai dudane hanadagi sak takhali na haina le dudi kaino. Thuga da di kai no. Moi na ka likon san hoge. Ba bidu sune. Tawsi. Aina ne likon san ma thorang ga no hadane. Ma para in tam sam mani. Eh, tawji. Adu thogila handri ba. Ya handri ba. Oh, pare. Adu ai khone. Noi le kai ngasi hausi le daine. Laye. Adu kai tawrage. Ado itaudi chattero. 에, 싸다 디가이노. 뭐이네. 이건 사나리 망망다네. 앵원네. 티켓도 망가요 줄맘네. Eh, 삐로이도 속라마니. hoine. Horen hausi sanabdi laadana kupang na maina thajarani. Ngako. Kaino? Slow. Siam mo nga ba? Oh, Takpo. eh, tare. Okay. Lo. Bato mo thiru gise. Hoi. Tu, ale tu. Oh, Lo, chelo. chilo. Kaino anisina shampakana chelesina kaida uyarjan Kaino ma yopa ka paiswa. Kidum ki jareda. Lo. kaida urjanu Nang thirai ne. Ang to belore. Sa mi mem le chang hang ma da. Aidi, BP ko lai wang khale.
ꯃꯅꯤꯡ ꯃꯃꯥꯡ ꯆꯦꯟꯕꯗ ꯑꯦ ꯍꯥꯏꯒꯗ꯭ꯔꯗꯤ ꯀꯩꯅꯣ ꯌꯦꯡꯉꯣꯗꯅ ꯅꯪꯒꯤ ꯕꯣꯗꯤꯗꯣ ꯃꯤ ꯉꯥꯡꯉꯤꯁꯤ ꯈꯨꯝꯗꯦ ꯃꯥ ꯊꯣꯛꯄ ꯄꯉꯥꯡ ꯉꯥꯡ ꯂꯩ ꯑꯣ ꯑꯩꯕꯨꯗꯤꯅꯦ ꯇꯣꯔꯕꯥꯟꯗꯅꯦ ꯃꯥꯂꯪꯕꯗ ꯁꯤꯔꯦꯅ ꯐꯨꯝꯃꯨꯕꯅꯤ ꯀꯅꯥ ꯃꯥꯂꯪꯕ ꯍꯥꯏꯁꯤꯅ ꯍꯦꯔꯥ ꯅꯪꯁꯨ ꯈꯪꯃꯟꯗꯦ ꯑꯩꯈꯣꯏ ꯅꯥꯀꯟꯒꯤ ꯍꯪꯀꯣꯛ ꯃꯥꯟꯕꯤ ꯅꯨꯄꯤ ꯑꯃ ꯂꯩꯕꯗꯣ ꯑꯥ ꯂꯥꯏꯀꯤꯒ ꯌꯥꯝ ꯄꯥꯏꯕꯗꯣ ꯑꯣ ꯃꯥꯒꯤ ꯄꯣꯀꯦꯠꯇꯣꯛꯇꯣ ꯁꯤꯔꯦꯅ ꯐꯨꯝꯃꯨꯕꯅꯤ ꯑꯣ ꯄꯣꯀꯦꯠꯇꯣ ꯍꯨꯏ ꯃꯆꯥꯗꯣ ꯑꯣꯏꯔꯦ ꯍꯣꯏꯅꯦ ꯍꯣꯏꯅꯦ ꯂꯨꯄꯥ 100ꯁꯨ ꯐꯪꯉꯤ ꯐꯪꯅꯤ ꯑꯗꯣ ꯐꯔꯦꯅꯦ ꯅꯕꯥꯅꯤꯅ ꯑꯩ ꯊꯤꯔꯛꯏꯕꯣ ꯀꯩ ꯂꯩꯒꯦ ꯄꯥꯎ ꯑꯃ ꯇꯝꯕꯤꯒꯦ ꯂꯥꯛꯄꯅꯤꯗ ꯑꯦ ꯀꯔꯤ ꯄꯥꯎ ꯄꯥꯎꯁꯦ ꯑꯅꯤꯅꯤ ꯑꯥ ꯅꯨꯡꯉꯥꯏꯕ ꯑꯃꯒ ꯅꯨꯡꯉꯥꯏꯇꯕ ꯑꯃꯒ ꯀꯔꯝ ꯍꯥꯟ ꯇꯥꯅꯤꯡꯉꯦ ꯏꯁ ꯃꯣꯏꯁꯤꯗꯤ ꯌꯥꯝ ꯂꯨꯔꯤꯅꯦ ꯑꯩꯉꯣꯟꯗ ꯑꯣꯞꯁꯟꯒ ꯄꯤꯔꯗꯅ ꯑꯗꯣ ꯅꯣꯏꯒꯤ ꯄꯥꯎꯗꯣ ꯐꯖꯅ ꯐꯝꯃꯒ ꯇꯝꯕꯗꯤ ꯌꯥꯗꯕ꯭ꯔꯥ ꯌꯥꯏꯌꯦ ꯑꯗꯨꯗꯤ ꯑꯩꯈꯣꯏ ꯂꯥꯏꯀꯤ ꯅꯝꯕꯝꯗꯨꯗ ꯆꯠꯁꯤ ꯂꯥꯛꯑꯣ ꯑꯣ ꯅꯣꯏ ꯕꯦꯕꯦꯝ ꯅꯝꯐꯝꯗꯣ ꯑꯧ ꯌꯥꯏꯅꯤ ꯌꯥꯏꯅꯤ ꯆꯠꯁꯤ ꯂꯥꯛꯑꯣ ꯆꯠꯁꯤ ꯗꯥꯇꯣꯝꯕꯣ ꯁꯥꯏ ꯐꯝꯃꯁꯤꯔꯥ ꯍꯣꯏ ꯐꯝꯃꯁꯤ ꯏꯁ ꯏꯃꯩ ꯇꯨꯝꯕꯣ ꯅꯣꯏꯅ ꯇꯝꯅꯤ ꯍꯥꯏꯕ ꯄꯥꯎꯗꯣ ꯀꯔꯤ ꯄꯥꯎꯅꯣ ꯇꯝꯃꯣ ꯑꯐ ꯅꯨꯡꯉꯥꯏ ꯄꯥꯎꯒ ꯇꯥꯗ ꯀꯨꯏꯔꯦ ꯑꯐꯕ ꯅꯨꯡꯉꯥꯏꯕ ꯄꯥꯎꯗꯣ ꯑꯗꯨ ꯍꯥꯟ ꯇꯥꯒꯦ ꯑꯗꯨ ꯍꯥꯟ ꯇꯝꯃꯣ ꯅꯨꯡꯉꯥꯏꯕ ꯄꯥꯎ ꯍꯥꯏꯕꯨ ꯍꯣꯔꯦꯟ ꯆꯦꯕꯕꯤꯗꯣ ꯍꯥꯎꯆꯤ ꯇꯤꯀꯦꯠ ꯀꯛꯄ ꯊꯣꯛꯂꯛꯀꯅꯤ ꯍꯥꯏꯕꯅꯤ ꯑꯗꯨꯗꯤ ꯕꯦꯔꯤ ꯒꯨꯗ ꯇꯥꯔꯦꯅꯦ ꯏꯁ ꯃꯗꯨ ꯅꯨꯄꯤꯗꯣ ꯎꯗꯕꯁꯨ ꯀꯨꯏꯔꯦꯅꯦ ꯅꯍꯥꯟꯒꯤ ꯂꯤꯀꯣꯟ ꯁꯥꯟꯅꯕꯗꯨꯁꯨ ꯃꯥ ꯌꯥꯎꯔꯝꯃꯗꯤ ꯀꯌꯥ ꯅꯨꯡꯉꯥꯏꯒꯗꯕ ꯑꯗꯨꯅꯦ ꯑꯗꯣ ꯅꯨꯡꯉꯥꯏꯇꯕ ꯄꯥꯎꯗꯨꯅ ꯀꯔꯤ ꯄꯥꯎꯅꯣ ꯅꯨꯡꯉꯥꯏꯇꯕ ꯄꯥꯎ ꯍꯥꯏꯕꯨ ꯅꯪꯒꯤ ꯕꯦꯁ ꯐ꯭ꯔꯦꯟ ꯗꯦꯕꯤꯠ ꯑꯕ ꯃꯀꯨꯗꯣ ꯍꯣꯔꯦꯟ ꯍꯧꯁꯤ ꯀꯛꯄ ꯂꯥꯛꯀꯅꯤ ꯍꯥꯏꯕꯅꯤ ꯑꯁ ꯆꯨꯝꯃꯤꯅꯦ ꯃꯀꯨ ꯃꯥꯟꯕꯗꯨꯁꯨ ꯃꯥ ꯂꯥꯛꯀꯗꯣꯏ ꯑꯣꯏꯔꯝꯒꯅꯦꯕ ꯃꯥꯁꯨ ꯑꯩꯈꯣꯏꯅ ꯍꯧꯁꯤꯒꯤ ꯇꯤꯀꯦꯠ 5 ꯅꯝꯗꯅ ꯌꯣꯟꯁꯤꯟꯈ꯭ꯔꯕꯅꯦꯕ ꯑꯁ ꯕꯤꯠ ꯂꯩꯇꯦ ꯑꯁꯦꯡꯕ ꯅꯣꯏ ꯀꯩꯗꯧꯕꯩ ꯌꯣꯜꯂꯨꯏꯅꯣ ꯅꯍꯥꯟꯗꯁꯨ ꯂꯤꯀꯣꯟ ꯁꯥꯟꯅꯕꯗ ꯈꯟꯅꯈꯤꯗ ꯉꯥꯏꯔꯤ ꯇꯥꯏꯡꯗꯦ ꯍꯥꯏ ꯇꯨꯃꯤꯟ ꯂꯩꯌꯣ ꯅꯪꯅ ꯃꯔꯣꯟ ꯑꯃ ꯂꯤꯀꯣꯟ ꯇꯧꯗ꯭ꯔꯤꯉꯩ ꯃꯃꯥꯡꯗ ꯌꯣꯟꯈꯤꯕ ꯇꯤꯀꯦꯠꯅꯤ ꯑꯗꯣ ꯗꯥꯇꯣꯝꯕꯣ ꯂꯤꯀꯣꯟ ꯁꯥꯟꯅꯕꯗ ꯊꯨꯒꯥꯏꯔꯛꯄ ꯑꯗꯨꯃꯥꯏꯅ ꯍꯣꯔꯦꯟ ꯍꯧꯁꯤꯗꯁꯨ ꯑꯃꯨꯛ ꯊꯨꯒꯥꯏꯔꯛꯀꯗꯣꯏꯖꯥꯠꯂꯣ ꯑꯣ ꯍꯣꯔꯦꯟ ꯍꯧꯁꯤꯗꯒ ꯑꯗꯨꯃꯥꯏꯅ ꯇꯧꯔꯛꯑꯕ ꯗꯦꯕꯤꯠ ꯑꯣꯏꯒꯦꯔꯥ ꯆꯤꯡꯂꯦꯝꯕ ꯑꯣꯏꯒꯦꯔꯥ ꯆꯌꯦꯅꯔꯛꯄ ꯃꯤꯗꯣ ꯍꯦꯛꯇ ꯐꯨꯊꯠꯀꯗꯕꯅꯤ ꯐꯨꯗꯠꯁꯤ ꯗꯥꯇꯣꯝꯕꯣ ꯐꯨꯗꯠꯀꯗꯕꯅꯤ ꯑꯗꯨꯒꯤꯗꯤ ꯑꯩꯈꯣꯏꯗꯤ ꯔꯦꯗꯤꯅꯤ ꯍꯦꯛ ꯍꯧꯔꯛꯑꯕ ꯐꯨꯗꯠꯀꯗꯧꯅꯤ ꯃꯥꯅꯤ ꯐꯨꯒꯗꯕꯅꯤ ꯑꯗꯣ ꯅꯕꯥꯅꯤ ꯅꯣꯏ ꯗꯥ ꯂꯣꯀꯦꯜ ꯍꯣꯏꯐꯥꯎꯇ ꯆꯧꯗꯗꯅ ꯀꯩꯗꯧꯕ ꯑꯣ ꯃꯣꯏ ꯃꯄꯥꯒꯤ ꯑꯦꯛꯇꯤꯚꯥ ꯑꯃ ꯂꯩꯕꯗꯣ ꯑꯥ ꯑꯗꯣ ꯆꯦꯛ ꯅꯨꯡꯇ ꯆꯥꯝꯊꯣꯛꯆꯣꯕ ꯍꯣꯔꯦꯟ ꯍꯧꯁꯤꯒꯤ ꯍꯥꯎꯁꯐꯨꯜ ꯑꯣꯏꯅꯕ ꯑꯗꯨꯕꯨꯗꯤ ꯆꯠꯂꯨꯒꯦꯕꯨ ꯍꯣꯔꯦꯟ ꯂꯩꯀꯥꯏ ꯃꯌꯥꯝꯅ ꯒꯥꯔꯤ ꯁꯦꯀꯦꯟ ꯍꯦꯟ ꯇꯧꯔꯦꯅ ꯑꯃꯨꯛ ꯍꯥꯏꯔꯛꯑꯗꯤ ꯀꯃꯥꯏꯅ ꯇꯧꯕ ꯑꯣ ꯇꯧꯔꯦꯗꯅ ꯀꯩꯗꯧꯖꯔꯨꯅꯦꯒꯤ ꯆꯥꯎ ꯃꯔꯨꯁꯦ ꯁꯨꯔꯕ ꯌꯦꯡꯉꯨ ꯁꯨꯔꯦ ꯅꯪ ꯑꯁꯤ ꯆꯦꯛ ꯇꯧꯔꯣ ꯌꯥꯔꯖꯥꯔꯅꯦ ꯀꯩꯅꯣ ꯇꯤꯀꯦꯠꯀꯤ ꯁꯦꯟꯁꯤꯕꯨ ꯀꯌꯥꯝ ꯄꯤꯈꯠꯅꯔꯛꯑꯒꯦ ꯏꯇꯥꯎ ꯄꯤꯔꯛꯄ ꯈꯔꯁꯨ ꯑꯗꯨꯝ ꯌꯥꯎꯔꯦ ꯑꯗꯨꯒ ꯑꯋꯥꯠꯄ ꯈꯔꯁꯨ ꯑꯗꯨꯝ ꯌꯥꯎꯔꯝꯅꯤ ꯗꯥꯇꯣꯝꯕꯣ ꯃꯔꯨꯁꯤ ꯁꯨꯔꯕꯅꯤꯅ ꯍꯥꯞꯆꯜꯂꯁꯤꯔꯥ ꯍꯣꯏ ꯍꯥꯞꯆꯜꯂꯁꯤ ꯍꯥꯞꯆꯜꯂꯨ ꯌꯥꯔꯦ ꯑꯩ ꯂꯥꯎꯅꯕ ꯇꯧꯔꯒꯦ ꯒꯥꯔꯤꯁꯤꯗꯤ ꯑꯩꯈꯣꯏ ꯂꯧ ꯐꯩꯍꯦ ꯂꯧꯍꯧꯔꯁꯦ ꯑꯁꯤ ꯑꯦꯛꯇꯤꯚꯥꯁꯦ ꯑꯩꯈꯣꯏ ꯂꯧꯔꯗꯧꯅꯤ ꯉꯥꯏꯈꯣꯅꯤ ꯏꯆꯟꯒ ꯕꯕꯤꯒꯗꯨꯕꯨ ꯂꯥꯛꯇ꯭ꯔꯤꯖꯥꯔꯣ ꯂꯥꯛꯇꯤ ꯂꯥꯛꯑꯝꯒꯤꯔꯣꯏ ꯑꯁ ꯈꯪꯗꯦꯗ ꯂꯥꯛꯇ꯭ꯔꯤ ꯃꯥꯜꯂꯦ ꯂꯥꯛꯑꯅꯤꯗꯤ ꯍꯥꯏꯈꯤꯗꯥꯏꯅꯦ ꯅꯪꯕꯨ ꯂꯥꯛꯅꯤ ꯍꯥꯏꯕꯅꯤ ꯇꯣꯝꯕꯤ ꯂꯥꯛꯑꯣ ꯀꯥꯏꯗ ꯐꯝꯁꯤꯒꯦ ꯁꯤꯗ ꯁꯨꯝ ꯐꯝꯃꯁꯦ ꯁꯥꯏꯗ ꯈꯤꯇꯪ ꯐꯝꯖꯔꯛꯀꯦ ꯁꯤꯒꯤ ꯅꯨꯄꯥꯁꯦ ꯑꯣꯟꯊꯣꯛꯅ ꯍꯩꯅꯈꯤꯗ꯭ꯔꯦ ꯀꯦꯕꯜ ꯈꯤꯇꯣ ꯇꯨꯠ ꯑꯩꯕꯨ ꯍꯩꯅꯗꯦ ꯀꯥꯏꯅ ꯃꯁꯛꯁꯤꯒ ꯒꯗꯥꯁꯤꯡꯁꯤꯅ ꯁꯤꯜꯂꯤꯁꯤꯕꯨ
ꯑꯣꯏꯗꯣꯏꯖꯥꯠꯂꯣ ꯏꯇꯥꯎ ꯑꯣꯏꯔꯣꯏꯗ ꯄꯀꯥ ꯀꯛꯁꯜꯂꯨ ꯀꯩꯗꯧꯔꯒꯦ ꯅꯠꯇꯦ ꯀꯥꯏꯗꯩ ꯍꯨꯔꯥꯜꯂꯤꯅꯣ ꯁꯤꯕꯣ ꯈꯪꯗꯦ ꯒꯥꯔꯤꯅꯤ ꯀꯥꯏꯅ ꯇꯧꯔꯤꯁꯤꯕꯣ ꯑꯦ ꯑꯁ ꯍꯧꯁꯤ ꯁꯤꯜꯂꯤꯅꯦꯅ ꯁꯤꯕꯨ ꯐꯨꯜ ꯉꯥꯛꯇ ꯁꯤꯕꯨ ꯍꯧꯁꯤ ꯀꯃꯥꯏꯅ ꯁꯤꯜꯂꯤꯅꯣ ꯈꯪꯗꯦ ꯃꯤ ꯍꯦ ꯍꯧꯒꯠꯂꯣ ꯁꯦ ꯍꯧꯒꯠꯂꯣ ꯀꯩꯅꯣ ꯍꯥ ꯑꯩ ꯑꯝꯇ ꯅꯥꯟꯊꯣꯛꯀꯦ ꯍꯥꯏꯕ ꯑꯩꯈꯣꯏꯅ ꯉꯁꯥꯏꯗꯩ ꯐꯝꯃꯤꯁꯦ ꯀꯗꯥꯏꯗ ꯃꯣꯠꯂꯒꯦ ꯁꯦ ꯁꯤ ꯇꯧꯔꯒ ꯑꯝꯇ ꯀꯟꯊꯣꯛꯀꯦ ꯍꯥꯏꯕ ꯑꯗꯨꯒꯤꯅꯤ ꯐꯝꯃꯣ ꯑꯟꯊꯣꯛꯅ ꯄꯛꯈꯤꯗ꯭ꯔꯦ ꯋꯥꯔꯦ ꯑꯁꯦꯡꯕ ꯇꯤꯟꯕꯤꯔꯤꯕ ꯃꯤꯌꯥꯝꯕꯨ ꯍꯧꯖꯤꯛ ꯍꯥꯎꯁꯤ ꯕꯝꯄꯔ ꯗ꯭ꯔꯣ ꯑꯁꯤ ꯂꯥꯎꯅꯕꯒꯤꯗꯃꯛꯇ ꯁꯦꯝ ꯁꯥꯕ ꯂꯣꯏꯖꯔꯦ ꯍꯧꯗꯣꯏ ꯑꯁ ꯌꯦꯡꯉꯨ ꯍꯧꯗꯣꯏ ꯑꯗꯨꯅ ꯃꯤꯌꯥꯝꯅ ꯇꯤꯀꯦꯠꯇ ꯃꯥꯏ ꯑꯣꯟꯁꯤꯟꯕꯤꯅꯕ ꯅꯤꯡꯁꯤꯡꯖꯔꯤ First I pick up your lucky number. Number is from 2 series. 2 and the 27 2 and the 27 4 2 and the 9 29. ꯃꯣꯏ ꯂꯥꯎꯔꯛꯏꯁꯤ ꯑꯝꯇ ꯌꯥꯎꯗꯦꯕ ꯑꯩꯉꯣꯟꯗꯁꯨ ꯑꯝꯇ ꯑꯃꯗꯤ ꯌꯥꯎꯔꯦ ꯑꯩꯒꯤ Next I pick up your lucky number. Number is from single number. Single number 1. ꯑꯣꯖꯥ ꯁꯠ ꯂꯥꯎꯕꯤꯔꯣꯗ ꯄꯔꯥ ꯈꯣꯠꯆꯔꯤꯌꯦ ꯁꯣꯝꯗ Next I pick up your lucky number. ꯕꯕꯤ ꯑꯁ ꯅꯪ ꯇꯤꯀꯦꯠꯇꯣ ꯑꯃꯈꯛꯇꯅꯦꯕ ꯑꯩ ꯑꯅꯤ ꯑꯍꯨꯝ ꯀꯛꯄꯤꯒꯦꯕ ꯍꯧꯖꯤꯛ ꯐꯥꯎꯅꯕ ꯌꯥꯔꯅꯤ ꯗꯥ ꯗꯦꯕꯤꯠ ꯑꯁ ꯀꯛꯄꯤꯒꯦ ꯍꯥꯏꯔꯒ ꯑꯩꯈꯣꯏꯁꯨꯅꯦ ꯏꯁꯥꯒꯤ ꯇꯤꯀꯦꯠ ꯄꯨꯔꯒ ꯊꯣꯛꯂꯛꯏꯁꯤꯅꯦ ꯗꯥ ꯗꯦꯕꯤꯠꯅ ꯀꯛꯄꯤꯗ꯭ꯔꯁꯨꯅꯦ ꯑꯩꯈꯣꯏꯒꯤꯁꯦ ꯑꯗꯨꯝ ꯌꯥꯔꯅꯤ ꯑꯩꯈꯣꯏꯁꯦ ꯍꯥꯎꯁꯐꯨꯜ ꯐꯥꯒꯦꯅ ꯊꯣꯛꯂꯛꯏꯅꯦ ꯗꯥ ꯗꯦꯕꯤꯠꯅ ꯀꯛꯄ ꯇꯤꯀꯦꯠꯇꯨꯗꯤ ꯍꯥꯎꯁꯐꯨꯜꯒ ꯐꯥꯎꯗꯧ ꯃꯥꯟꯗꯦꯕꯨ ꯑꯩꯅ ꯀꯛꯄ ꯀꯛꯇꯕꯗꯨꯗꯤ ꯇꯣꯛꯈ꯭ꯔꯣꯅꯦ ꯅꯪ ꯐꯥꯎꯉꯦ ꯅꯠꯇꯦ ꯕꯕꯤꯅ ꯑꯩ ꯐꯥꯎꯉꯦ ꯍꯥꯏꯁꯤ ꯑꯩ ꯍꯥꯏꯁꯦ ꯕꯕꯤꯗ ꯕꯕꯤꯒꯤꯁꯨ ꯃꯁꯥꯒꯤ ꯇꯤꯀꯦꯠ ꯌꯥꯎꯖꯔꯛꯏꯌꯦ ꯗꯥ ꯗꯦꯕꯤꯠꯅ ꯌꯥꯝ ꯌꯦꯡꯅꯤꯡꯉꯒꯅ ꯂꯩꯀꯥꯏ ꯄꯨꯝꯅꯃꯛꯀꯤ ꯌꯦꯜꯂꯨꯔꯣꯗꯅ ꯂꯩꯀꯥꯏ ꯃꯌꯥꯝꯒꯤꯗ ꯑꯩ ꯌꯦꯡꯒꯦ ꯍꯥꯏꯗꯦ ꯕꯕꯤ ꯈꯤꯇꯪ ꯍꯥꯏꯖꯕꯅꯤ ꯅꯪ ꯌꯥꯎꯔ ꯀꯩꯗꯧꯕꯩꯅꯣ ꯍꯥ ꯁꯤꯟꯗꯨꯕꯤ Next I pick up your lucky number is Nupigang Karan Tabigano ꯀꯂꯛ ꯍꯦꯄꯦꯜ 4 series. 4 and the ꯃꯁꯤ ꯉꯥꯡꯁꯤ ꯃꯁꯤ ꯀꯣꯏ ꯁꯨꯖꯜꯕ ꯆꯪꯉꯒ 7. Next I pick up your lucky number. Your lucky number is from 2 series. 2 and the Siki number 2 and the 525. ꯏꯇꯥꯎ ꯑꯩꯉꯣꯟꯗ ꯌꯥꯎꯔꯦ ꯐꯥꯎꯔꯦ ꯏꯇꯥꯎ ꯁꯦꯀꯦꯟ ꯍꯦꯟ ꯐꯥꯎꯔꯦ ꯆꯪꯉꯨ ꯆꯪꯉꯣ ꯐꯥꯎꯔꯦ ꯑꯦ ꯁꯤꯀꯤꯅꯦ Kaino Mosiki Sikijibu Pau Bogja. ꯃꯥꯏꯀ꯭ꯔꯣꯐꯣꯟꯗꯣ ꯃꯦꯟꯁꯤꯜꯂꯨ ꯅꯪꯁꯨ ꯑꯉꯥꯎꯕꯁꯤꯗꯤ ꯁꯤꯀꯤꯁꯦ ꯐꯥꯎꯔꯦꯅ ꯆꯪꯈ꯭ꯔꯦꯅꯦ ꯑꯌꯥ ꯑꯁꯤꯅ ꯑꯃꯨꯛ ꯀꯗꯣꯝꯗꯩꯅꯣ ꯂꯧꯈꯤꯗꯣꯔꯦ ꯁꯤꯅ ꯇꯣꯝꯄꯣ ꯁꯦꯀꯦꯟ ꯍꯦꯟ ꯐꯥꯎꯔꯦ Hojik last con number 25 ta Sikina Eh. Sekalan Paure Kamai Pauri no Kangde Ado Hojik Mayam Ticket si che ung tutok jike Last con number 25 ꯀꯔꯦꯛ 12 ꯀꯔꯦꯛ 31 ꯀꯔꯦꯛ 51 ꯀꯔꯦꯛ 75 ꯏꯇꯥꯎꯁꯤꯗꯤ ꯌꯥꯎꯗꯤꯌꯦ ꯉꯁꯥꯏ ꯂꯥꯎꯈꯤꯕꯅꯤꯗ Yaudeda Adung Tiyong Adung Tiyong ꯇꯣ ꯁꯤꯂꯩꯁꯤꯅ ꯀꯩ Sida Yaurishidi ꯀꯩꯅꯣ ꯃꯣꯏ ꯁꯤꯀꯤꯗꯤ ꯀꯣꯝꯖꯔꯤꯁꯤꯅ ꯂꯥꯛꯑꯣ ꯏꯇꯥꯎ ꯊꯥꯖꯟꯗꯅ ꯁꯣꯏꯈ꯭ꯔꯕ ꯃꯥꯜꯂꯦ ꯇꯤꯀꯦꯠꯇꯣ ꯑꯝꯇ ꯍꯜꯂꯣ Kaino Soyagade ꯑꯗꯨꯅꯦ Tajalluro ꯅꯞꯇꯅ ꯃꯁꯤ Ticket asi lana Fangabanina Mayamgi Mangda ticket asi Segai Jarani ꯉꯥꯏꯈꯣ ꯃꯥꯒꯤꯗꯤ ꯁꯣꯏꯈꯤꯕꯅꯦ ꯁꯦꯒꯥꯏꯒꯤꯅꯨ Kaino Soygredi Kaino ꯁꯣꯏꯒꯗꯤ ꯁꯣꯏꯒꯗꯅ Disturb to Jikano Yaro ꯃꯤꯅ ꯁꯣꯏꯈ꯭ꯔꯦ ꯍꯥꯏꯗꯤ ꯇꯥꯗ꯭ꯔꯣ Ticket ꯅꯪꯕꯣ asi Miyama Segai Jare ꯉꯥꯏꯈꯣ ꯃꯁꯤ ꯌꯥꯝ ꯀꯨꯁꯤꯇꯤꯅꯤ ꯃꯁꯤ ꯀꯅꯥꯗ꯭ꯔꯦ ꯉꯥꯏꯈꯣ ꯅꯪ ꯉꯥꯏꯈꯣ 이거 들어올라 Kaino Kaino 들어올라 No zero 니네 소개 안 돼. Kaino ha Numpa Jikano ha Sitino ꯃꯣꯏꯁꯤꯗꯤ ꯐꯨꯅꯔꯛꯇꯣꯔꯕ ꯀꯩꯅꯣꯝ ꯇꯧꯔꯦ ꯀꯃꯥꯏꯅ ꯇꯧꯗꯣꯏꯁꯤꯗꯤ ꯈꯟꯅꯔ ꯃꯥꯜꯂꯦꯅꯦ ꯑꯁ ꯃꯁꯤ ꯃꯇꯥꯡ ꯌꯥꯎꯗꯤ ꯑꯩ ꯐꯔꯔꯣꯏ ꯑꯁ ꯂꯤꯀꯣꯟ ꯐꯤꯕꯝ ꯇꯥꯛ ꯇꯥꯔꯦ ꯑꯩ ꯆꯦꯜꯂꯧꯔꯒꯦ ꯃꯤ ꯂꯩꯕ꯭ꯔꯣ ꯁꯥꯠ ꯃꯇꯝꯗ ꯆꯥꯖꯒꯦ ꯐꯣꯟ ꯂꯥꯛꯏꯅꯦ ꯗꯦꯕꯤꯠꯅꯤꯅꯦ ꯍꯜꯂꯣ ꯗꯦꯕꯤꯠ ꯍꯜꯂꯣ ꯇꯥꯝꯅꯤ
ꯇꯥꯝꯅꯦ ꯇꯥꯝꯅꯦ ꯑꯩꯈꯣꯏꯅ ꯁꯦꯜꯂꯔꯨꯕ ꯅꯨꯄꯥꯗꯣ ꯑꯗꯨꯅ ꯍꯧꯖꯤꯛ ꯐꯥ ꯂꯩꯔꯦꯕ ꯇꯥꯝꯅꯦ ꯍꯧꯖꯤꯛ ꯄꯠ ꯊꯨꯂꯥꯛꯄꯤꯌꯣꯕ ꯀꯩꯅꯣ ꯍꯥꯏꯁꯤꯕꯣ ꯁꯦꯟ ꯍꯧꯖꯤꯛꯃꯛ ꯄꯤꯗ꯭ꯔꯒꯗꯤ ꯑꯩ ꯍꯥꯠꯀꯅꯦꯅ ꯇꯧ ꯂꯩꯔꯝꯃꯤ ꯇꯥꯝꯅꯦ ꯅꯪ ꯍꯧꯖꯤꯛ ꯂꯩꯐꯝꯗꯣ ꯑꯩꯉꯣꯟꯗ ꯑꯝꯇ ꯍꯥꯏꯔꯛꯑꯣ ꯑꯩꯈꯣꯏ ꯊꯕꯛ ꯁꯨꯐꯝꯗꯣ ꯑꯗꯨ ꯍꯦꯛ ꯅꯥꯀꯟꯗ ꯋꯥꯇꯔ ꯁꯄ꯭ꯂꯥꯏ ꯑꯃ ꯂꯩꯗꯅ ꯑꯗꯨꯗꯅꯦꯃꯤ ꯑꯩ ꯐꯥꯔꯒ ꯂꯩꯁꯤ ꯃꯣꯏꯅ ꯐꯔꯦ ꯐꯔꯦ ꯑꯩ ꯍꯧꯖꯤꯛꯃꯨꯛ ꯂꯥꯛꯑꯒꯦ ꯍꯣꯏ ꯇꯥꯝꯅꯤ ꯀꯩ ꯍꯥꯏꯅꯣ ꯂꯥꯛꯑꯒꯦ ꯌꯦ ꯍꯥ ꯂꯥꯛꯑꯒꯦ ꯍꯥꯏꯌꯦ ꯑꯗꯨꯗꯤ ꯑꯩꯈꯣꯏ ꯐꯤꯂꯝ ꯁꯦꯝ ꯂꯩꯍꯧꯔꯁꯦ ꯐꯤꯂꯝ ꯁꯦꯝꯃꯁꯤ ꯆꯠꯁꯤ ꯂꯥꯛꯑꯣ ꯏꯇꯥꯎ ꯀꯃꯥꯏꯅ ꯇꯧꯁꯦ ꯍꯥꯏꯅꯣ ꯑꯁ ꯂꯥꯛꯀꯅꯤ ꯃꯤ ꯏꯇꯥꯎ ꯁꯦ ꯄꯥꯏꯕꯁꯦ ꯂꯥꯎ ꯌꯦꯡꯁꯤ ꯂꯥꯎ ꯆꯠꯂꯣ ꯏꯇꯥꯎ ꯑꯁ ꯂꯥꯛꯇꯦꯅꯦ ꯇꯧꯔꯤꯁꯦ ꯑꯁ ꯀꯔꯤ ꯍꯥꯏꯔꯛꯀꯦ ꯃꯦꯃꯥꯕꯣ ꯌꯥꯝ ꯐꯖꯅ ꯑꯩꯅ ꯐꯣꯟꯗ ꯂꯥꯛꯇꯕ ꯌꯥꯗꯦ ꯍꯥꯏꯈ꯭ꯔꯕꯅꯤ ꯏꯇꯥꯎ ꯁꯣꯏꯗꯅ ꯂꯥꯛꯀꯅꯤ ꯃꯤ ꯏꯇꯥꯎ ꯑꯝꯇꯪ ꯉꯥꯏꯁꯤꯃꯤ ꯑꯣ 이따 하이 이따 라이 이따 라와 이따 또 라이 이따 어 이따 라이 이따 ꯆꯠꯂꯣ ꯉꯥꯏꯈꯣ ꯃꯤꯇꯥꯎ ꯀꯩꯗꯧꯔꯒꯦ ꯃꯤꯇꯥꯎ ꯅꯠꯇꯦ ꯅꯪꯅ ꯍꯥꯏꯕꯗꯣ ꯌꯥꯔꯕꯅꯤꯅꯅꯦ ꯑꯗꯣ ꯏꯇꯥꯎ ꯅꯪ ꯀꯩ ꯀꯣꯡꯗꯣꯏꯅꯣ ꯏꯇꯥꯎ ꯍꯦꯔꯥ ꯏꯇꯥꯎ ꯑꯗꯨꯒꯤ ꯋꯥꯗꯤ ꯍꯨꯏꯕꯨꯝꯂꯥ ꯅꯠꯇ꯭ꯔꯒ ꯁꯟꯁꯥ ꯀꯤꯂꯣ 4ꯔ 5ꯔ ꯅꯠꯇ꯭ꯔꯒ ꯉꯥꯅꯨ ꯂꯥꯕ ꯍꯥ ꯀꯥꯝꯕꯗꯣ ꯊꯣꯡꯉ ꯂꯣꯏꯔꯦ ꯀꯩꯗꯧ ꯏꯇꯥꯎ ꯑꯁ ꯏꯇꯥꯎ ꯑꯗꯨ ꯀꯣꯡꯉꯗꯤ ꯑꯃꯗꯨꯗꯤ 이스 마이세 시드니마 하이시 시나트로 ꯍꯣꯏꯃꯤ 그럼 반 빰이네 또 ꯑꯁ ꯏꯇꯥꯎ ꯑꯦꯅꯤ ꯕ꯭ꯔꯥꯟ 하이지네 이따ꯎ ꯑꯦꯅꯤ ꯕ꯭ꯔꯥꯟ ꯌꯥꯏ 이따ꯎ 사바스 ꯑꯗꯣ 이따ꯎ ꯑꯩꯅ ꯍꯣꯔꯦꯟꯅꯦ ꯇꯧꯊꯣꯔꯛꯄ ꯑꯦꯛꯇꯤꯡꯗꯨꯗꯤꯅꯦ ꯅꯪ ꯅꯃꯤꯠ ꯊꯤꯟꯅ ꯌꯦꯡꯉꯨꯀꯣ ꯏꯇꯥꯎ ꯅꯪ ꯅꯃꯤꯠ ꯊꯤꯟꯅ ꯌꯦꯡꯉꯨ ꯑꯦ ꯏꯇꯥꯎ ꯇꯥꯃꯅꯤ ꯂꯥꯛꯑꯦ ꯏꯇꯥꯎ ꯆꯠꯂꯣ ꯄꯣꯏꯁꯟ ꯁꯦꯝꯁꯦ 이따ꯎ ꯆꯠꯂꯣ 까이노 먹다 우리 마토시나 헤 시험 무실메 마샬루네 빠이 거셨나 앵원나 뭐 해보니 ngang lại đấy position lấy của mình position lấy của 시알뱅 ê lại 몸이 lên đâu 에 까불게 야이봐 그리노 능 떨이 몽시보 ồ anh nó tao sẽ kèm cái kìa ha anh nó tao sẽ kèm cái kìa 데빗 아코이니슈 낭게 셴도 칭는나바 양 깐나 호너리바니 아두보 빌세 까이다도 떠우바니 tao nè anh muốn xuống nhanh đâu rồi bill cái cái pin này lâu cái mà sen phăng xuống pin pin đi à đúng cái số mà thật ta sen đôi khang đặc biệt mà số pin cái thế ơi năng su đi nát thế năng nó phải sao đó lốm đây mà tầm đó năng lối được sport cái đây này ha xin ngô đó nào gì thế pin đâu đó năng học gì hạt rồi ha 땀니 liên cái 에이 시비함 끼에 땀니 땀니 그래 야놈 가나 비우 땀니 에이 시비함 끼에 땀니 땀니니 야가디 예비다 하산 하나 비우 땀니 I know 파전 I know 나트라비디 에이 뭐는 샤나 하킵 따레 땀니 야이봐 낭부 디빗 아코이니데 마땅 까땅데 비고다 땀니 능 한덕기 타 심어디 영비라게 아두고 마탕기 타 호걸럭거드네 아이기 셀 생각도 센도 이네 셀 엠네 플럽 비럭더버 따라가디 따머니기 레이리버 윰 인콜 아이네 로브 따머니 가게들아 어이 짜고 잘로 나삭도 있는데 짜고 잘로 로 디빗 로 잘로 오세 땀니라 셀로 나들이 깝게 하이타레 셀로 아이네 하이드로 뭐또 토가니나 로 짝지 로래 ngarang hausido nungai jadawdo chinglem boyna karan tarakna salak sare ꯑꯗꯣ ꯅꯣꯏ ꯉꯔꯥꯡ ꯈꯟꯅꯕꯗꯨꯕꯨ ꯑꯁꯣꯛꯄꯟꯒ ꯑꯝꯇ ꯌꯥꯎꯗ꯭ꯔꯣ ꯌꯥꯎꯗꯦ ꯗꯥꯗꯝꯕꯣ adu moidi khar toigrabane akoi soktra lo ꯃꯥꯅꯦ ꯑꯩꯈꯣꯏ ꯆꯧꯇ꯭ꯔ ꯂꯣꯏ ꯃꯣꯏ ꯀꯩꯗꯧꯗꯣꯏꯅꯣ aduni ꯑꯗꯣ ꯃꯊꯪ ꯊꯦꯡꯅꯕꯗꯤꯀꯣ ꯆꯤꯡꯂꯦꯝꯕꯗꯣ ꯂꯦꯝ ꯊꯥꯔꯣꯏꯗꯝ ꯃꯈꯣꯡ ꯃꯈꯨꯠ ꯑꯃ ꯊꯨꯗꯦꯛꯑꯗꯝ ꯊꯨꯗꯦꯛꯁꯤ ꯗꯥꯗꯝꯕꯣ ꯃꯗꯨ ꯃꯌꯥꯝꯁꯤꯗꯤ ꯑꯃꯨꯛꯀ ꯐꯨꯒꯤꯁꯤ ꯑꯗꯣ ꯑꯩꯈꯣꯏꯒꯤ ꯕꯕꯤꯒ ꯇꯣꯝꯕꯤꯒꯗꯨꯅ ꯆꯤꯡꯗꯣꯟꯁꯤꯗ ꯎꯅꯁꯤ ꯂꯥꯎ ꯍꯥꯏꯁꯤꯕꯨ ꯀꯔꯤꯒꯤ ꯑꯣꯏꯖꯥꯠꯅꯣ
ꯗꯥꯗꯨꯃꯛ ꯃꯣꯏꯗꯣ ꯑꯁꯤꯒꯨꯝꯕ ꯃꯐꯝ ꯊꯤꯔꯛꯄ ꯃꯥꯜꯂꯦ ꯅꯨꯄꯤ ꯍꯥꯏꯔꯦꯗꯅ ꯊꯣꯠ ꯅꯧꯖꯕꯤ ꯌꯥꯝꯅ ꯁꯤꯅꯔꯤ ꯐꯖꯕꯗ ꯉꯥꯎꯖꯕꯤ ꯁꯝꯅ ꯍꯥꯏꯔꯕꯗ ꯄꯦꯜꯂꯕꯅꯤꯍꯦ ꯀꯩꯅꯣ ꯑꯩꯕꯨ ꯁꯤꯗ ꯄꯣꯔꯛꯏꯁꯤꯕꯣ ꯃꯥꯟ ꯇꯧꯏꯁꯤꯕꯨ ꯀꯩꯅꯣ ꯄꯉꯥꯡꯗ ꯉꯥꯡꯉꯤ ꯃꯤ ꯇꯜꯂꯦ ꯁꯛꯇꯥꯁꯤꯡꯁꯤꯒ ꯑꯃꯨꯛ ꯐꯨꯅꯔꯛꯇꯅꯅꯦ ꯑꯁ ꯅꯣꯏꯒꯤꯁꯦ ꯐꯨꯅꯔꯛ ꯂꯥꯛꯑꯣꯅ ꯀꯧꯕ ꯅꯠꯇꯦꯕ ꯆꯤꯡꯂꯦꯝꯕ ꯅꯠꯇ꯭ꯔꯣ ꯑꯥ ꯂꯥꯛꯏꯁꯤꯕꯣ ꯃꯥꯅꯤ ꯗꯥꯗꯨꯃꯛ ꯍꯣꯏ ꯃꯥꯅꯤꯅꯦ ꯆꯤꯡꯂꯦꯝꯕꯅꯤꯅꯦ ꯀꯩꯅꯣ ꯕꯕꯤꯒ ꯇꯣꯝꯕꯤꯒꯁꯤꯅ ꯆꯤꯡꯂꯦꯝꯕ ꯄꯨ ꯂꯥꯛꯏꯁꯤꯕꯣ ꯈꯪꯗꯦꯕꯣ ꯃꯣꯏꯁꯦ ꯑꯃꯨꯛ ꯈꯟꯅꯍꯟꯗꯖꯥꯔꯣ ꯑꯩꯈꯣꯏꯕꯣ ꯈꯟꯅꯔꯁꯨ ꯀꯥꯏꯗꯦꯗ ꯑꯩꯈꯣꯏꯁꯨ ꯌꯥꯝ ꯑꯩꯈꯣꯏ ꯌꯥꯝꯃꯤꯁꯤꯕꯨ ꯃꯔꯤꯕꯨ ꯃꯥ ꯃꯊꯟꯇ ꯀꯩꯗꯧꯗꯣꯏꯅꯣ ꯍꯦꯛꯇ ꯐꯨꯗꯠꯂꯗꯕꯅꯤ ꯐꯨꯒꯥꯏꯔꯗꯧꯅꯤ ꯍꯟꯗꯛꯁꯨ ꯂꯦꯝ ꯊꯥ ꯌꯥꯄꯣꯠꯇꯦ ꯑꯩ ꯉꯝꯃꯨꯔꯦ ꯆꯠꯂꯒꯦꯗ ꯀꯩꯅꯣ ꯀꯩꯅꯣ ꯃꯥꯟ ꯇꯧꯏꯁꯤꯕꯣ ꯀꯩꯅꯣ ꯆꯠꯈꯤꯕ ꯌꯥꯔꯣꯏ ꯀꯩꯅꯣꯅꯦ ꯍꯣꯔꯦꯟ ꯑꯃꯨꯛ ꯐꯨꯅꯔꯦ ꯀꯃꯥꯏꯅ ꯇꯧꯅꯤ ꯀꯅꯥꯅ ꯐꯨꯔꯛꯇꯣꯔꯤꯒꯦ ꯅꯉꯣꯟꯗ ꯅꯣꯏꯁꯦ ꯕꯦꯔꯥꯅꯦ ꯑꯁꯦꯡꯕ ꯆꯤꯡꯂꯦꯝꯕꯁꯦ ꯀꯤꯕꯤꯒ ꯇꯧꯋꯦ ꯑꯩ ꯇꯜꯂꯦ ꯂꯥꯛꯑꯣ ꯃꯤ ꯀꯤꯖꯟꯈ꯭ꯔꯦꯍꯦ ꯑꯁ ꯅꯣꯏꯁꯦ ꯕꯦꯔꯥꯅꯦ ꯑꯁꯦꯡꯕ ꯌꯦꯡꯉꯨꯅꯦ ꯌꯦꯡꯉꯨꯅꯦ ꯃꯅꯤꯡ ꯑꯃꯨꯛ ꯍꯜꯂꯤꯁꯤ ꯌꯦꯡꯉꯨꯅꯦ ꯀꯤꯔꯕꯗ ꯑꯩ ꯉꯔꯥꯡ ꯈꯔ ꯐꯨꯈꯤꯕꯗ ꯇꯣꯝꯄꯣ ꯅꯈꯣꯏ ꯑꯅꯤ ꯃꯐꯝꯁꯤꯗ ꯉꯁꯤ ꯀꯧꯔꯤꯁꯦ ꯋꯥ ꯈꯔ ꯆꯝꯊꯣꯛꯅꯍꯟꯒꯦꯅ ꯀꯧꯔꯤꯅꯦ ꯑꯩꯈꯣꯏꯗꯤ ꯃꯥꯒ ꯀꯔꯤ ꯋꯥꯔꯤ ꯁꯥꯟꯅꯗꯣꯏꯕ ꯀꯔꯤ ꯋꯥ ꯆꯥꯝꯊꯣꯛꯅꯗꯣꯏꯕ ꯅꯣꯏꯅ ꯅꯍꯥꯟ ꯈꯠꯅꯕꯗꯣ ꯑꯩꯈꯣꯏ ꯌꯥꯝ ꯅꯨꯡꯉꯥꯏꯇꯦ ꯕꯕꯤꯁꯨ ꯑꯩꯁꯨ ꯂꯩꯐꯝ ꯑꯝꯇ ꯈꯪꯗꯦ ꯃꯇꯨꯡ ꯃꯅꯥꯎ ꯑꯗꯨꯃꯥꯏꯅ ꯇꯧꯅꯨ ꯑꯗꯨꯕꯨ ꯑꯩꯈꯣꯏꯅ ꯈꯟꯅꯒꯦ ꯈꯟꯅꯕ꯭ꯔꯅꯦ ꯃꯣꯏꯅ ꯍꯧꯔꯛꯏ ꯅꯠꯇ꯭ꯔꯣ ꯑꯁ ꯑꯗꯨ ꯌꯥꯔꯦ ꯐꯔꯦꯁꯦ ꯉꯁꯤꯗꯤ ꯅꯣꯏ ꯌꯥꯅꯕ ꯑꯃ ꯄꯨꯔꯛꯑꯣ ꯑꯩꯈꯣꯏꯅ ꯍꯧꯁꯤꯗꯨ ꯌꯥꯝ ꯋꯥꯁꯤꯜꯂꯒ ꯃꯣꯏꯅ ꯀꯥꯔꯟ ꯇꯥꯔꯛꯏ ꯅꯠꯇ꯭ꯔꯣ ꯑꯁ ꯀꯔꯟꯗꯨꯕꯨ ꯑꯩꯅ ꯇꯥꯒꯦ ꯇꯥꯎꯔꯣꯏ ꯇꯥꯎ ꯅꯣꯏꯅ ꯇꯤꯀꯦꯠ ꯁꯦꯒꯥꯏ ꯁꯦꯒꯥꯏꯗꯗꯤ ꯀꯩꯅꯣ ꯂꯥꯎꯗ꯭ꯔꯤꯕ ꯃꯔꯨꯗꯨꯕꯨ ꯐꯥꯎꯔꯦ ꯆꯪꯁꯤꯜꯂꯛꯑꯗꯤ ꯇꯤꯀꯦꯠꯇꯨꯕꯨ ꯁꯦꯒꯥꯏꯗꯗꯤ ꯀꯩꯗꯧ ꯍꯥꯏꯕꯅꯣ ꯏꯕꯨꯡꯉꯣ ꯑꯗꯨ ꯁꯣꯏꯕ ꯑꯣꯏꯔꯝꯒꯅꯤ ꯀꯩꯗꯧꯔꯒꯦ ꯇꯣꯝꯄꯣ ꯁꯤ ꯁꯣꯏꯈ꯭ꯔꯦꯗ ꯌꯥꯕ꯭ꯔꯣ ꯑꯗꯨꯕꯣ ꯌꯥꯔꯦ ꯇꯣꯝꯄꯣꯛ ꯅꯣꯏꯅ ꯍꯧꯁꯤ ꯀꯛꯄ ꯂꯥꯛꯑꯣꯅ ꯍꯥꯏꯔꯛꯏꯗꯨꯕꯨ ꯅꯣꯏꯒꯤ ꯈꯠꯅꯕꯗꯨ ꯌꯦꯡꯕ ꯂꯥꯛꯑꯣ ꯍꯥꯏꯔꯛꯏꯔꯣ ꯂꯩꯀꯥꯏ ꯃꯁꯦꯟ ꯑꯣꯏꯔꯒ ꯑꯗꯨꯃꯥꯏꯅ ꯈꯠꯅꯕꯗꯣ ꯌꯥꯝ ꯅꯨꯡꯉꯥꯏꯇꯦ ꯍꯧꯖꯤꯛ ꯃꯇꯝꯁꯤꯗ ꯁꯟꯕ ꯋꯥꯏꯅꯗ꯭ꯔꯕꯅꯦ ꯐꯔꯦꯁꯦ ꯇꯣꯝꯄꯣꯛ ꯃꯇꯨꯡ ꯃꯅꯥꯎ ꯈꯠꯅꯔꯅꯨ ꯏꯁ. ꯉꯁꯤꯒꯤ ꯅꯨꯃꯤꯠꯇ ꯌꯥꯅꯕ ꯑꯃ ꯄꯨꯔꯛꯀꯗꯕꯅꯦ ꯐꯔꯦ ꯐꯔꯦ ꯅꯣꯏ ꯇꯤꯅꯧ ꯍꯥꯏꯕ ꯌꯥꯗ꯭ꯔꯕ ꯅꯠꯇ꯭ꯔꯣ ꯑꯗꯨ ꯑꯣꯏꯔꯗꯤ ꯉꯁꯤ ꯍꯥꯏꯕ ꯅꯨꯃꯤꯠꯁꯤꯗꯒꯤ ꯑꯩꯈꯣꯏꯗ ꯑꯃꯨꯛ ꯍꯟꯅ ꯀꯧꯔꯛꯀꯅꯨ ꯅꯣꯏꯅ ꯁꯨꯃꯥꯏꯅ ꯁꯨꯝ ꯈꯠꯅꯔꯗꯤꯅꯦ ꯂꯩꯀꯥꯏꯁꯤꯗ ꯅꯣꯏꯒ ꯇꯤꯟꯅꯕ ꯏꯀꯥꯏꯖꯩ ꯑꯁ ꯆꯤꯡꯂꯦꯝꯕꯣꯏꯒꯅꯦ ꯈꯠꯅꯕꯗꯤ ꯀꯩꯁꯨ ꯀꯥꯏꯗꯦꯕ ꯅꯣꯏꯒꯗꯤ ꯈꯠꯅꯕ ꯉꯝꯃꯣꯏꯕ ꯑꯗꯨ ꯑꯣꯏꯔꯗꯤ ꯅꯕꯥꯅꯤ ꯇꯤꯟꯅ ꯇꯥꯕ ꯁꯦ ꯅꯈꯨꯠꯇꯣ ꯁꯣꯛꯅꯔꯣꯁꯦ ꯍꯧꯖꯤꯛꯃꯛ ꯈꯨꯠ ꯁꯣꯛꯅꯧ ꯍꯥꯏꯕ ꯑꯁ ꯁꯣꯛꯅꯔꯣ ꯀꯩꯗꯧꯔꯒꯦ ꯇꯜꯂꯦꯕ ꯁꯨꯝ ꯇꯧ ꯂꯩꯌꯦ ꯑꯣ ꯐꯔꯦꯁꯦ ꯐꯔꯦꯁꯦ ꯅꯣꯏꯒꯅꯦ ꯀꯧꯅꯔꯣꯏꯗꯕ ꯑꯣꯏꯔꯗꯤꯅꯦ ꯑꯩꯈꯣꯏꯅꯦ ꯇꯤꯟꯅꯖꯔꯒꯦ ꯇꯤꯟꯅꯈꯤꯗ꯭ꯔꯥꯅꯦ ꯑꯩꯈꯣꯏꯕꯨ ꯑꯗꯨꯗꯤ ꯈꯨꯠ ꯁꯣꯛꯅꯔꯣ ꯁꯣꯛꯆꯜꯂꯨ ꯁꯣꯛꯆꯜꯂꯨ ꯁꯨꯝ ꯇꯧꯗꯅ ꯂꯩꯌꯦ ꯁꯣꯛꯑꯅꯤ